ꯑꯥꯏꯟꯅ ꯊꯤꯡꯈ꯭ꯔꯕ ꯂꯥꯜꯍꯧꯂꯨꯞ KCP ꯇꯥꯏꯕꯪ ꯉꯥꯟꯕꯒꯤ ꯃꯤꯑꯣꯏ ꯃꯉꯥ ꯑꯃꯗꯤ ꯖꯨꯚꯦꯅꯥꯏꯜ ꯑꯃ ꯌꯥꯎꯅ ꯁꯦꯀ꯭ꯌꯨꯔꯤꯇꯤ ꯐꯣꯔꯁꯅ ꯐꯥꯒꯠꯈ꯭ꯔꯦ ꯍꯥꯏꯔꯤ꯫ ꯃꯈꯣꯏꯁꯤꯡ ꯑꯗꯨ ꯇꯦꯡꯅꯧꯄꯜ ꯗꯤꯁꯇ꯭ꯔꯤꯛꯀꯤ ꯑꯦꯜ ꯃꯤꯅꯧ ꯔꯤꯖ ꯂꯥꯏꯟꯗꯒꯤ ꯐꯥꯕꯅꯤ ꯍꯥꯏꯔꯤ꯫ ꯐꯥꯔꯕ ꯃꯤꯑꯣꯏ ꯃꯉꯥ ꯑꯗꯨꯗꯒꯤ 7.62 MM LMG rifle ꯑꯃ, 7.62 MM SLR rifle ꯑꯃ, 5.56 MM INSAS rifle ꯑꯅꯤ, 7.62 MM AK-47 rifle ꯑꯃ, 7.62 MM LMG magazine ꯃꯉꯥ, 7.62 MM SLR magazine ꯑꯅꯤ, 5.56 MM INSAS LMG magazine ꯃꯉꯥ, 7.62 MM AK-47 magazine ꯑꯅꯤ, ꯄꯦꯁꯤꯚ ꯅꯥꯏꯠ ꯁꯥꯏꯠ ꯑꯃ, 7.62 MM SLRꯒꯤ ꯀꯥꯞꯄ ꯌꯥꯔꯤꯕ ꯃꯔꯨ 96, 7.62 MM LMGꯒꯤ ꯀꯥꯞꯄ ꯌꯥꯔꯤꯕ ꯃꯔꯨ 268 ꯑꯃꯗꯤ 5.56 MMꯒꯤ ꯀꯥꯞꯄ ꯌꯥꯔꯤꯕ ꯃꯔꯨ 206 ꯐꯥꯒꯠꯄ ꯉꯝꯈꯤ ꯍꯥꯏꯔꯤ꯫